ꯌꯥꯗꯕ ꯂꯩꯇꯦ ꯌꯥꯏ ꯁꯦꯜꯕꯨ ꯄꯤꯔꯗꯤ ꯌꯥꯏ ꯀ꯭ꯋꯥꯂꯤꯐꯥꯏ ꯑꯣꯏꯕ ꯑꯣꯏꯗꯕ ꯑꯣꯖꯥ ꯑꯣꯏꯕ ꯑꯗꯨꯝ ꯌꯥꯏ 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 ꯑꯗꯨꯝ ꯌꯥꯏ ꯄ꯭ꯔꯣꯐꯦꯁꯥꯔꯁꯨ ꯑꯗꯨꯝ ꯌꯥꯏ ꯌꯥꯗꯕ ꯂꯩꯇꯦ ꯌꯥꯏ ꯁꯦꯜꯕꯨ ꯄꯤꯔꯗꯤ ꯌꯥꯏ ꯂꯨꯆꯤꯡꯕꯩ ꯃꯒꯨꯟ ꯌꯥꯎꯗ꯭ꯔꯁꯨ ꯂꯨꯆꯤꯡꯕ ꯑꯣꯏꯕ ꯑꯗꯨꯝ ꯌꯥꯏ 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 ꯑꯗꯨꯝ ꯌꯥꯏ ꯃꯤꯆꯪ ꯂꯩꯔꯗꯤ ꯑꯗꯨꯝ ꯌꯥꯏ ꯌꯥꯗꯕ ꯂꯩꯇꯦ ꯌꯥꯏ ꯁꯦꯜꯕꯨ ꯄꯤꯔꯗꯤ ꯌꯥꯏ ꯂꯝꯕꯤ ꯈꯔ ꯁꯦꯝꯂꯒ ꯈꯣꯡꯕꯥꯟ ꯈꯔ ꯀꯣꯠꯂꯒ ꯁꯦꯟ ꯈꯔ ꯌꯦꯜꯂꯒ ꯁꯣꯁꯦꯜ ꯋꯥꯀꯔ ꯑꯣꯏꯕ ꯑꯗꯨꯝ ꯌꯥꯏ ꯌꯥꯗꯕ ꯂꯩꯇꯦ ꯌꯥꯏ ꯃꯤꯆꯪ ꯂꯩꯔꯗꯤ ꯌꯥꯏ ꯂꯩꯕꯥꯛꯀꯤ ꯈꯟꯕ ꯈꯟꯗꯕ ꯚꯣꯠ ꯂꯦꯞꯄ ꯑꯗꯨꯝ ꯌꯥꯏ ꯀꯥꯏ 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 ꯁꯦꯜꯕꯨ ꯌꯦꯜꯂꯗꯤ